ꯁꯒꯥꯡ ꯔꯤꯖꯟꯗ ꯂꯩꯕ PDFꯀꯤ ꯀꯦꯝꯞ ꯑꯃ ꯃꯤꯂꯤꯇꯔꯤ ꯖꯨꯟꯇꯥꯒꯤ ꯑꯦꯌꯔ ꯁ꯭ꯇ꯭ꯔꯥꯏꯛꯅ ꯊꯨꯞꯆꯤꯟꯈ꯭ꯔꯦ꯫ ꯃꯣꯏꯒꯤ ꯂꯥꯟꯃꯤ ꯅꯤꯄꯥꯟ ꯃꯥꯄꯟ ꯐꯨꯝꯖꯤꯟꯈ꯭ꯔꯦ ꯍꯥꯏꯔꯤ꯫ ꯁꯦꯞꯇꯦꯝꯕꯔ 4, 2025ꯇ ꯆꯍꯤ ꯑꯃ ꯁꯥꯡꯗꯣꯛꯍꯟꯈꯤꯕ ꯁꯨꯒꯤ ꯒ꯭ꯔꯥꯎꯟ ꯔꯨꯜ ꯆꯨꯔꯆꯥꯟꯄꯨꯔꯗ KNOꯅ ꯊꯨꯒꯥꯏꯕ ꯍꯧꯔꯦ꯫ ꯈꯣꯏꯁꯥꯎꯅꯔꯕ ꯅꯍꯥꯁꯤꯡꯅ ꯁꯨ ꯁꯥꯡꯗꯣꯛꯄꯗ ꯈꯨꯌꯦꯛ ꯄꯤꯈꯤꯕ KNOꯒꯤ ꯑꯦꯛꯁꯇꯔꯅꯦꯜ ꯑꯦꯐꯤꯌꯔꯁ ꯁꯦꯀ꯭ꯔꯦꯇꯔꯤ ꯑꯥꯏꯈꯦꯟꯊꯥꯡ ꯀꯦꯜꯚꯤꯟꯒꯤ ꯌꯨꯝ ꯇꯨꯝꯅ ꯃꯩ ꯊꯥꯗꯣꯛꯈꯤꯕ, ꯂꯣꯏꯅꯅ ꯀꯨꯀꯤꯖꯣ ꯀꯥꯎꯟꯁꯤꯜꯒꯤ ꯋꯥꯉꯥꯡꯂꯣꯏ ꯒꯤꯟꯖꯥ ꯕꯣꯖꯣꯡꯒꯤ ꯌꯨꯝꯁꯨ ꯃꯩ ꯊꯥꯅꯕ ꯍꯣꯠꯅꯔꯝꯂꯦ꯫ ꯃꯃꯥꯡ ꯆꯍꯤ 2024ꯒꯤ ꯐꯦꯕ꯭ꯔꯨꯋꯥꯔꯤ 29ꯗ ꯁꯨ ꯑꯦꯒ꯭ꯔꯤꯃꯦꯟꯠꯀꯤ ꯆꯍꯤ ꯑꯃꯒꯤ ꯃꯇꯝ ꯂꯣꯏꯈꯤꯕꯗꯒꯤ ꯑꯦꯒ꯭ꯔꯤꯃꯦꯟꯠ ꯑꯁꯤꯒꯤ ꯂꯥꯏꯕꯛ ꯀꯔꯤ ꯑꯣꯏꯔꯕꯒꯦ ꯍꯥꯏꯕ ꯃꯅꯤꯄꯨꯔꯒꯤ ꯃꯤꯌꯥꯝꯅ ꯈꯪꯕ ꯉꯝꯗꯅ ꯂꯩꯔꯤꯉꯩꯒꯤ ꯆꯩꯔꯛꯇ ꯊꯥ ꯑꯁꯤꯒꯤ 3ꯗꯒꯤ ꯍꯧꯔꯒ 4 ꯐꯥꯎꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯦꯀ꯭ꯌꯨꯔꯤꯇꯤ ꯑꯦꯗꯚꯥꯏꯖꯔ ꯅꯣꯔꯠ ꯏꯁ AK ꯃꯤꯁ꯭ꯔꯥꯅ ꯂꯨꯆꯤꯡꯕ ꯑꯣꯐꯤꯁꯤꯌꯦꯜꯁꯤꯡꯒ ꯁꯨ ꯇꯧꯅꯔꯛꯈꯤꯕ ꯀꯨꯀꯤꯖꯣ ꯃꯤꯂꯤꯇꯦꯟꯠꯁꯤꯡꯒꯤ ꯑꯄꯨꯟꯕ ꯂꯨꯞꯁꯤꯡ ꯑꯣꯏꯔꯤꯕ KNO ꯑꯃꯁꯨꯡ UPFꯀ ꯋꯥꯔꯤ ꯁꯥꯟꯅꯗꯨꯅ ꯊꯥ ꯑꯁꯤꯒꯤ 4ꯗꯒꯤ ꯑꯃꯨꯛ ꯍꯟꯅ ꯁꯨꯒꯤ ꯑꯦꯒ꯭ꯔꯤꯃꯦꯟꯠ ꯅꯧꯍꯧꯅꯅ ꯈꯨꯌꯦꯛ ꯄꯤꯅꯕꯒ ꯂꯣꯏꯅꯅ ꯆꯍꯤ ꯑꯃꯒꯤ ꯃꯇꯝ ꯁꯥꯡꯗꯣꯛꯍꯜꯂꯛꯈꯤꯕ ꯅꯨꯃꯤꯠ 10ꯅꯤ ꯁꯨꯔꯛꯄꯗ KNOꯅ ꯆꯨꯔꯆꯥꯟꯄꯨꯔꯗ ꯁꯨꯒꯤ ꯒ꯭ꯔꯥꯎꯟ ꯔꯨꯜ ꯊꯨꯒꯥꯏꯔꯛꯄꯗꯒꯤ ꯀꯨꯝꯍꯩ ꯇꯥꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯅ ꯍꯥꯏꯕꯗ, ꯅ꯭ꯌꯨ ꯗꯦꯜꯂꯤꯗ ꯅꯨꯃꯤꯠ ꯅꯤꯅꯤ ꯆꯨꯞꯅ ꯄꯥꯡꯊꯣꯛꯈꯤꯕ ꯁꯨꯒ ꯃꯔꯤ ꯂꯩꯅꯕ ꯃꯤꯇꯤꯡꯗ ꯁꯔꯨꯛ ꯌꯥꯗꯨꯅ ꯅꯧꯍꯧꯅꯅ ꯁꯨ ꯑꯦꯒ꯭ꯔꯤꯃꯦꯟꯠ ꯈꯨꯌꯦꯛ ꯄꯤꯅꯕ ꯑꯃꯁꯨꯡ ꯆꯍꯤ ꯑꯃ ꯁꯥꯡꯗꯣꯛꯍꯟꯕꯗ ꯌꯥꯎꯈꯤꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯑꯣꯏꯔꯤꯕ ꯑꯥꯏꯈꯦꯟꯊꯥꯡ ꯀꯦꯜꯚꯤꯟꯒꯤ ꯌꯨꯝ ꯃꯩꯅ ꯇꯨꯝꯅ ꯊꯥꯗꯣꯛꯈꯤꯕꯅꯤ꯫ ꯊꯧꯗꯣꯛ ꯑꯁꯤ ꯊꯣꯛꯇ꯭ꯔꯤꯉꯩꯒꯤ ꯃꯃꯥꯡꯗ ꯑꯥꯏꯈꯦꯟꯊꯥꯡ ꯀꯦꯜꯚꯤꯟꯅ ꯃꯍꯥꯛꯀꯤ ꯀꯥꯗꯔ ꯈꯔꯒ ꯂꯣꯏꯅꯅ ꯃꯈꯨꯠꯇ ꯑꯐꯕ ꯃꯈꯜꯒꯤ ꯈꯨꯠꯁꯨ ꯈꯨꯠꯂꯥꯏ ꯃꯇꯤꯛ ꯆꯥꯅ ꯄꯥꯏꯗꯨꯅ ꯆꯨꯔꯆꯥꯟꯄꯨꯔ ꯇꯥꯎꯟꯗ ꯆꯪꯁꯤꯜꯂꯛꯈꯤ ꯍꯥꯏꯔꯤ꯫ ꯃꯐꯝ ꯑꯗꯨꯗ ꯃꯈꯣꯏ ꯑꯅꯤꯡꯕ ꯑꯄꯥꯝꯕꯒꯤ ꯃꯇꯨꯡ ꯏꯟꯅ ꯁꯨꯒꯤ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯛꯄꯗꯒꯤ KNOꯒꯤ ꯃꯔꯨꯑꯣꯏꯕ ꯂꯨꯆꯤꯡꯕ ꯑꯃ ꯑꯣꯏꯔꯤꯕ ꯑꯥꯏꯈꯦꯟꯊꯥꯡ ꯀꯦꯜꯚꯤꯟ ꯑꯃꯁꯨꯡ ꯃꯍꯥꯛꯀ ꯂꯣꯏꯅꯔꯛꯄ ꯀꯥꯗꯔꯁꯤꯡꯕꯨ ꯈꯨꯠꯁꯨ ꯈꯨꯠꯂꯥꯏꯁꯤꯡꯒ ꯀꯣꯟꯅꯅ ꯆꯨꯔꯆꯥꯟꯄꯨꯔ ꯄꯨꯂꯤꯁꯅ ꯑꯁꯥꯝ ꯔꯥꯏꯐꯜꯁꯀ ꯂꯣꯏꯅꯅ ꯐꯥꯖꯤꯟꯈꯤ ꯍꯥꯏꯔꯤ꯫ ꯃꯍꯥꯛ ꯑꯃꯁꯨꯡ ꯃꯍꯥꯛꯀꯤ ꯀꯥꯗꯔꯁꯤꯡ ꯄꯨꯂꯤꯁꯅ ꯐꯥꯗꯨꯅ ꯃꯈꯣꯏꯒꯤ ꯀꯁꯇꯗꯤꯗ ꯊꯝꯈ꯭ꯔꯕꯁꯨ, ꯃꯈꯣꯏꯅ ꯆꯨꯔꯆꯥꯟꯄꯨꯔ ꯇꯥꯎꯟꯗ ꯑꯐꯕ ꯃꯈꯜꯒꯤ ꯈꯨꯠꯂꯥꯏ ꯄꯥꯏꯗꯨꯅ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯝꯂꯦ ꯍꯥꯏꯕ ꯋꯥꯍꯧꯗꯒꯤ ꯍꯧꯅꯔꯨꯕ ꯇꯧꯗꯅ ꯈꯣꯏꯁꯥꯎꯅꯔꯕ ꯅꯍꯥꯁꯤꯡꯅ ꯃꯍꯥꯛꯀꯤ ꯌꯨꯝ ꯊꯥꯎ ꯍꯩꯖꯤꯟꯗꯨꯅ ꯇꯨꯝꯅ ꯃꯩ ꯊꯥꯗꯣꯛꯈꯤꯕꯅꯤ ꯍꯥꯏꯔꯤ꯫ ꯃꯇꯥꯡꯁꯤꯗ ꯄꯟꯕ ꯌꯥꯕꯗꯤ, ꯍꯧꯖꯤꯛꯅ KNOꯒꯤ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯑꯣꯏꯔꯕ ꯑꯥꯏꯈꯦꯟꯊꯥꯡ ꯀꯦꯜꯚꯤꯟ ꯑꯁꯤ ꯆꯨꯔꯆꯥꯟꯄꯨꯔꯗ ꯕꯦꯁ ꯇꯧꯕ ZRA, ZROꯒꯤ ꯚꯥꯏꯁ ꯄ꯭ꯔꯁꯤꯗꯦꯟꯠ ꯑꯣꯏꯔꯝꯕꯅꯤ꯫ ꯃꯍꯥꯛꯅ ꯃꯤꯂꯤꯇꯦꯟꯠ ꯒ꯭ꯔꯨꯞ ꯑꯁꯤꯒꯤ ꯚꯥꯏꯁ ꯄ꯭ꯔꯁꯤꯗꯦꯟꯠ ꯑꯣꯏꯔꯤꯉꯩꯗ ꯃꯍꯥꯛꯀ ZRA, ZROꯒꯤ ꯄ꯭ꯔꯁꯤꯗꯦꯟꯠ ꯊꯥꯡꯂꯦꯟꯄꯥꯎ ꯑꯃꯁꯨꯡ ꯃꯤꯂꯤꯇꯦꯟꯠ ꯒ꯭ꯔꯨꯞ ꯑꯁꯤꯒꯤ ꯑꯦꯛꯁꯇꯔꯅꯦꯜ ꯑꯦꯐꯤꯌꯔꯁ ꯁꯦꯀ꯭ꯔꯦꯇꯔꯤ ꯀꯦ ꯊꯤꯌꯣꯁ ꯖꯣꯃꯤꯒꯒꯤ ꯃꯔꯛꯇ ꯑꯀꯟꯕ ꯃꯑꯣꯡꯗ ꯌꯦꯡꯊꯤꯅꯔꯛꯈꯤ ꯍꯥꯏꯔꯤ꯫ ꯃꯔꯝ ꯑꯁꯤꯅ ꯊꯥꯡꯂꯦꯟꯄꯥꯎ ꯑꯃꯁꯨꯡ ꯀꯦ ꯊꯤꯌꯣꯁ ꯖꯣꯃꯤꯅ ꯃꯇꯤꯛ ꯆꯥꯕ ꯈꯨꯠꯁꯨ ꯈꯨꯠꯂꯥꯏꯁꯤꯡ ꯄꯤꯔꯕ ꯑꯃꯁꯨꯡ ꯅꯤꯡꯊꯤꯖꯅ ꯇ꯭ꯔꯦꯅꯤꯡ ꯄꯤꯔꯕ ꯅꯍꯥꯁꯤꯡꯅ ꯃꯥꯡꯖꯤꯜ ꯊꯥꯗꯨꯅ ꯉꯍꯥꯟ ꯑꯥꯏꯀꯦꯟꯊꯥꯡ ꯀꯦꯜꯚꯤꯟꯅ ꯒ꯭ꯔꯥꯎꯟ ꯔꯨꯜꯒꯤ ꯋꯥꯡꯃꯗ ꯈꯨꯠꯁꯨ ꯈꯨꯠꯂꯥꯏ ꯄꯥꯏꯗꯨꯅ ꯂꯥꯛꯂꯒ ꯑꯔꯥꯟꯕ ꯊꯧꯑꯣꯡꯁꯤꯡ ꯆꯠꯊꯅꯕ ꯍꯣꯠꯅꯔꯝꯃꯤ ꯍꯥꯏꯕꯁꯤꯒꯤ ꯈꯨꯗꯣꯡꯆꯥꯕ ꯂꯧꯔꯗꯨꯅ ꯃꯍꯥꯛꯀꯤ ꯃꯌꯨꯝ ꯃꯩ ꯊꯥꯗꯣꯛꯍꯟꯈꯤꯕꯅꯤ ꯍꯥꯏꯔꯤ꯫ ꯈꯣꯏꯁꯥꯎꯅꯔꯕ ꯅꯍꯥꯁꯤꯡ ꯑꯗꯨꯅ ꯃꯍꯥꯛꯀꯤ ꯌꯨꯝ ꯈꯛꯇ ꯅꯠꯇꯅ ꯆꯨꯔꯆꯥꯟꯄꯨꯔꯗ ꯂꯥꯟ ꯃꯇꯨꯡꯗ ꯂꯤꯡꯈꯠꯈꯤꯕ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLF, ꯑꯃꯁꯨꯡ ꯀꯨꯀꯤꯖꯣ ꯀꯥꯎꯟꯁꯤꯜꯒꯤ ꯋꯥꯉꯥꯡꯂꯣꯏꯁꯨ ꯑꯣꯏꯔꯤꯕ ꯒꯤꯟꯖꯥ ꯕꯣꯜꯖꯣꯡꯒꯤ ꯌꯨꯝꯗꯁꯨ ꯊꯣꯝꯖꯤꯜꯂꯛꯇꯨꯅ ꯃꯩ ꯊꯥꯗꯣꯛꯅꯕ ꯍꯣꯠꯅꯈꯤ꯫ ꯑꯗꯨꯝ ꯑꯣꯏꯅꯃꯛ, ꯃꯐꯝ ꯑꯗꯨꯗ ꯂꯩꯕ ꯃꯤꯑꯣꯏꯁꯤꯡꯅ ꯑꯀꯟꯕ ꯃꯑꯣꯡꯗ ꯑꯊꯤꯡꯕ ꯄꯤꯔꯛꯄꯗꯒꯤ ꯃꯍꯥꯛꯀꯤ ꯌꯨꯝꯗꯤ ꯃꯩ ꯊꯥꯍꯧꯗ꯭ꯔꯦ ꯍꯥꯏꯔꯤ꯫ ꯄꯟꯕ ꯌꯥꯕꯗꯤ, ꯊꯥ ꯑꯁꯤꯒꯤ 4ꯗ ꯍꯣꯝ ꯃꯤꯅꯤꯁꯇ꯭ꯔꯤꯒꯤ ꯑꯣꯐꯤꯁꯔꯁꯤꯡꯒꯁꯨ ꯑꯦꯒ꯭ꯔꯤꯃꯦꯟꯠ ꯆꯍꯤ 1 ꯁꯥꯡꯗꯣꯛꯍꯟꯕꯗ ꯈꯨꯌꯦꯛ ꯄꯤꯅꯈꯤꯕꯁꯤꯡꯒꯤ ꯃꯅꯨꯡꯗ KNOꯒꯤ ꯃꯥꯏꯀꯩꯗ ꯒꯤꯜꯖꯥ ꯕꯣꯜꯖꯣꯡꯁꯨ ꯌꯥꯎꯈꯤꯕꯅꯤ꯫ ꯑꯃꯔꯣꯝꯗ, ꯊꯧꯗꯣꯛ ꯑꯁꯤꯒ ꯃꯔꯤ ꯂꯩꯅꯅ ꯑꯁꯥꯝ ꯔꯥꯏꯐꯜꯁ ꯑꯃꯁꯨꯡ ꯆꯨꯔꯆꯥꯟꯄꯨꯔ ꯄꯨꯂꯤꯁꯅ ꯈꯨꯠꯁꯨ ꯈꯨꯠꯂꯥꯏꯒ ꯀꯣꯟꯅꯅ ꯐꯥꯒꯠꯂꯕ ꯑꯥꯏꯀꯦꯟꯊꯥꯡ ꯀꯦꯜꯚꯤꯟ ꯑꯃꯁꯨꯡ ꯃꯍꯥꯛꯀ ꯂꯣꯏꯅꯕ ꯀꯥꯗꯔꯁꯤꯡ ꯑꯗꯨ ꯃꯔꯥꯜꯒꯤ ꯃꯇꯨꯡ ꯏꯟꯅ ꯂꯣꯒꯤ ꯋꯥꯌꯦꯜ ꯆꯠꯊꯗꯨꯅ ꯆꯩꯔꯥꯛ ꯄꯤꯗ꯭ꯔꯤꯉꯩꯗ ꯕꯦꯜꯗ ꯊꯥꯗꯣꯛꯄꯤꯔꯛꯀꯅꯨ ꯍꯥꯏꯅꯁꯨ ꯆꯨꯔꯆꯥꯟꯄꯨꯔꯗ ꯕꯦꯁ ꯇꯧꯕ ꯂꯨꯞ ꯑꯃꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯑꯏꯕ ꯆꯦꯔꯣꯜ ꯄꯤꯁꯤꯟꯈ꯭ꯔꯦ꯫ ꯆꯦꯔꯣꯜ ꯑꯁꯤꯒꯤ ꯀꯣꯄꯤ ꯑꯃ ꯑꯁꯥꯝ ꯔꯥꯏꯐꯜꯁꯀꯤ ꯍꯦꯗꯀ꯭ꯋꯥꯔꯇꯔꯁꯇꯁꯨ ꯄꯤꯈꯤꯕꯒ ꯂꯣꯏꯅꯅ ꯃꯅꯤꯄꯨꯔꯒꯤ DGP, Churachandpur ꯗꯤꯁꯇ꯭ꯔꯤꯛꯀꯤ SPꯗꯁꯨ ꯄꯤꯁꯤꯟꯈ꯭ꯔꯦ ꯍꯥꯏꯔꯤ꯫ ꯑꯗꯨꯝ ꯑꯣꯏꯅꯃꯛ, ꯉꯔꯥꯡ ꯅꯨꯃꯤꯗꯥꯡ ꯑꯊꯦꯡꯕ ꯐꯥꯎꯕꯗ ꯈꯨꯠꯁꯨ ꯈꯨꯠꯂꯥꯏꯒ ꯀꯣꯟꯅꯅ ꯉꯔꯥꯡ ꯐꯥꯈꯤꯕ ꯃꯤꯑꯣꯏꯁꯤꯡ ꯑꯁꯤꯒꯤ ꯃꯊꯛꯇ ꯄꯨꯂꯤꯁꯀꯤ ꯃꯥꯏꯀꯩꯗꯒꯤ ꯀꯔꯤ ꯀꯔꯝꯕ ꯂꯣꯒꯤ ꯊꯕꯛꯁꯤꯡ ꯂꯧꯈꯠꯂꯕꯒꯦ ꯍꯥꯏꯕꯗꯨꯗꯤ ꯑꯣꯐꯤꯁꯤꯌꯦꯜ ꯑꯣꯏꯅ ꯈꯪꯕ ꯉꯝꯗ꯭ꯔꯤ ꯍꯥꯏꯔꯤ꯫ ꯑꯦꯛꯖꯤꯀ꯭ꯌꯨꯇꯤꯚ ꯏꯟꯖꯤꯅꯤꯌꯥꯔ ꯑꯃ ꯊꯕꯛ ꯀꯥꯗꯅ ꯇꯂꯕ ꯂꯧꯔꯝꯕ ꯌꯥꯕꯒꯤ ꯆꯤꯡꯅꯕ ꯂꯩꯔꯦ ꯍꯥꯏꯔꯤ꯫ ꯃꯅꯤꯄꯨꯔ ꯂꯩꯉꯥꯛꯀꯤ Rural Development and Panchayati Raj Development, RDNPR ꯂꯣꯏꯁꯪꯒꯤ ꯁꯔꯨꯛ ꯑꯃ ꯑꯣꯏꯅ ꯂꯩꯔꯤꯕ RED MSRRDAꯗ ꯑꯦꯁꯤꯁꯇꯦꯟꯠ ꯏꯟꯖꯤꯅꯤꯌꯥꯔ ꯑꯣꯏꯔꯝꯕꯗꯒꯤ ꯑꯦꯛꯖꯤꯀ꯭ꯌꯨꯇꯤꯚ ꯏꯟꯖꯤꯅꯤꯌꯥꯔ, EEꯒꯤ ꯆꯥꯔꯖ ꯄꯤꯈꯤꯕꯤ ꯅꯨꯄꯤ ꯑꯃ ꯊꯕꯛ ꯁꯨꯡꯀꯥ ꯀꯥꯗꯅ ꯗꯤꯄꯥꯔꯠꯃꯦꯟꯠ ꯑꯁꯤꯗꯒꯤ ꯊꯥ 7 ꯔꯣꯝꯁꯤ ꯇꯂꯕ ꯂꯧꯔꯝꯕ ꯌꯥꯕꯒꯤ ꯆꯤꯡꯅꯕ ꯂꯩꯔꯦ ꯍꯥꯏꯔꯤ꯫ ꯊꯥꯖꯕ ꯌꯥꯕ ꯃꯐꯝꯗꯒꯤ ꯐꯪꯕ ꯄꯥꯎ ꯑꯁꯤꯅ ꯍꯥꯏ, ꯊꯕꯛ ꯁꯨꯡꯀꯥ ꯀꯥꯗꯅ ꯂꯦꯝꯅ ꯊꯥ 7 ꯔꯣꯝ ꯇꯂꯕ ꯂꯧꯔꯝꯕ ꯌꯥꯕꯒꯤ ꯆꯤꯡꯅꯕ ꯂꯩꯔꯕ ꯅꯨꯄꯤ ꯑꯁꯤ ꯏꯝꯐꯥꯜ ꯋꯦꯁ ꯗꯤꯁꯇ꯭ꯔꯤꯛꯇꯒꯤꯅꯤ꯫ ꯅꯨꯄꯤ ꯑꯁꯤ ꯍꯥꯟꯅꯗꯒꯤ RDNPRꯒꯤ Rural Engineering Department, RED, Manipur State Rural Roads Development Agencyꯗ Assistant Engineer in-charge, PIU 1, Bishnupur ꯑꯣꯏꯅ ꯊꯧ ꯄꯨꯔꯝꯃꯤ꯫ ꯃꯗꯨꯒꯤ ꯃꯇꯨꯡ ꯏꯟꯖꯤꯅꯤꯌꯥꯔ ꯅꯨꯄꯤ ꯑꯁꯤ ꯆꯍꯤ ꯑꯁꯤꯒꯤ ꯍꯧꯈꯤꯕ ꯖꯅꯋꯥꯔꯤ 7ꯇ ꯃꯅꯤꯄꯨꯔ ꯂꯩꯉꯥꯛꯀꯤ Rural Development and Panchayati Raj Department State Level Monitoring Cellꯒꯤ special secretary RDNPRꯅ Office Order Number 4/31/2024 RDNPR HC ꯊꯣꯛꯇꯨꯅ ꯃꯤꯌꯥꯝꯒꯤꯗꯃꯛ ꯑꯅꯧꯕ ꯑꯣꯔꯗꯔ ꯑꯃ ꯊꯣꯛꯇ꯭ꯔꯤꯕ ꯐꯥꯎꯕ ꯑꯦꯛꯖꯤꯀ꯭ꯌꯨꯇꯤꯚ ꯏꯟꯖꯤꯅꯤꯌꯥꯔꯒ ꯃꯥꯟꯅꯕ OSDꯒꯤ ꯆꯥꯔꯖ ꯄꯨꯔꯒ ꯑꯦꯗꯤꯁꯅꯦꯜ ꯆꯤꯐ ꯏꯟꯖꯤꯅꯤꯌꯥꯔ ꯑꯃꯗ ꯑꯦꯇꯦꯆ ꯇꯧꯗꯨꯅ ꯂꯩꯅꯕ ꯈꯪꯍꯟꯈꯤ ꯍꯥꯏꯔꯤ꯫ ꯆꯍꯤ ꯑꯁꯤꯒꯤ ꯖꯅꯋꯥꯔꯤ 7ꯇ ꯊꯣꯛꯈꯤꯕ ꯂꯩꯉꯥꯛꯀꯤ ꯑꯣꯔꯗꯔꯗꯨꯒꯤ ꯃꯇꯨꯡ ꯏꯟꯅꯗꯤ AEDꯒꯤ EEꯒ ꯃꯥꯟꯅꯕ OSDꯒꯤ ꯆꯥꯔꯖ ꯄꯨꯔꯒꯗꯕ ꯏꯟꯖꯤꯅꯤꯌꯥꯔ ꯑꯁꯤ ꯈꯨꯗꯛꯇꯒꯤ ꯆꯥꯔꯖ ꯂꯧꯅꯕ ꯈꯪꯍꯟꯈꯤ꯫ ꯑꯗꯨꯃꯛꯄꯨ ꯍꯥꯏꯔꯤꯕ ꯏꯟꯖꯤꯅꯤꯌꯥꯔ ꯑꯁꯤ ꯉꯁꯤ ꯐꯥꯎꯕ ꯑꯣꯐꯤꯁ ꯀꯥꯔꯛꯇꯅ ꯃꯉꯣꯟꯗ ꯁꯤꯟꯅꯔꯤꯕ ꯆꯥꯔꯖ ꯑꯁꯤ ꯂꯧꯗꯨꯅ ꯊꯥꯒꯤ ꯇꯂꯕꯇꯤ ꯂꯧꯗꯨꯅ ꯂꯩꯔꯦ ꯍꯥꯏꯕꯒꯤ ꯆꯤꯡꯅꯕ ꯂꯩꯔꯦ꯫ ꯃꯔꯝ ꯑꯗꯨꯅ ꯂꯩꯉꯥꯛꯀꯤ ꯑꯣꯔꯗꯔ ꯏꯟꯗꯕ ꯑꯃꯁꯨꯡ ꯊꯕꯛ ꯀꯥꯗꯅ ꯊꯥꯒꯤ ꯇꯂꯕ ꯂꯧꯔꯝꯕ ꯌꯥꯕꯒꯤ ꯆꯤꯡꯅꯕ ꯂꯩꯔꯕꯤ ꯏꯟꯖꯤꯅꯤꯌꯥꯔ ꯑꯁꯤꯕꯨ PR ꯂꯩꯉꯥꯛꯅ ꯃꯤꯠꯌꯦꯡ ꯆꯪꯕꯤꯌꯨ ꯍꯥꯏꯅ ꯋꯥꯀꯠꯅꯔꯛꯂꯤ꯫ PM ꯃꯣꯗꯤꯒꯤ ꯈꯣꯡꯆꯠ ꯌꯥꯝꯅ ꯄꯨꯛꯅꯤꯡ ꯊꯧꯒꯠꯅꯤꯡꯉꯥꯏꯅꯤ ꯍꯥꯏꯅ RK ꯔꯟꯖꯟꯅ ꯐꯣꯡꯗꯣꯛꯈ꯭ꯔꯦ꯫ ꯀꯨꯝꯖꯥ 2023ꯒꯤ ꯃꯦ 3ꯗꯒꯤ ꯊꯣꯛꯂꯤꯕ ꯏꯔꯥꯡ ꯑꯁꯤꯒꯤ ꯃꯅꯨꯡꯗ ꯊꯥ ꯑꯁꯤꯒꯤ 13ꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯦꯡꯂꯕꯁꯨ ꯊꯦꯡꯅ ꯃꯅꯤꯄꯨꯔꯗ ꯂꯥꯛꯈꯤꯕ ꯈꯣꯡꯆꯠ ꯑꯁꯤ ꯌꯥꯝꯅ ꯏꯇꯤꯍꯥꯁꯤꯛ ꯑꯣꯏꯕ, ꯄꯨꯛꯅꯤꯡ ꯊꯧꯒꯠꯅꯤꯡꯉꯥꯏ ꯑꯣꯏꯕ ꯈꯣꯡꯆꯠꯅꯤ ꯍꯥꯏꯅ ꯍꯥꯟꯅꯒꯤ Union Minister of State for External Affairs and Education Doctor ꯔꯥꯖꯀꯨꯃꯥꯔ ꯔꯟꯖꯟꯅ ꯐꯣꯡꯗꯣꯛꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯇꯦꯠꯁꯤꯗ ꯊꯣꯛꯂꯤꯕ ꯏꯔꯥꯡ ꯃꯅꯨꯡ ꯑꯁꯤꯗ ꯑꯍꯥꯟꯕ ꯑꯣꯏꯅ ꯃꯅꯤꯄꯨꯔꯒꯤ ꯆꯨꯔꯆꯥꯟꯄꯨꯔ ꯑꯃꯁꯨꯡ ꯏꯝꯐꯥꯜꯒꯤ ꯀꯪꯂꯥꯗ ꯇꯣꯉꯥꯟ ꯇꯣꯉꯥꯟꯕ ꯄ꯭ꯔꯣꯖꯦꯛ ꯀꯌꯥ ꯎꯔꯦꯞ ꯎꯌꯨꯡ ꯇꯝꯈꯤꯕ, ꯄ꯭ꯔꯣꯖꯦꯛ ꯀꯌꯥ ꯁꯪꯒꯥꯗꯨꯅ ꯃꯤꯌꯥꯝꯗ ꯈꯨꯠꯁꯤꯟꯅꯈꯤꯕ ꯈꯣꯡꯆꯠ ꯑꯗꯨꯒ ꯃꯔꯤ ꯂꯩꯅꯅ ꯍꯥꯟꯅꯒꯤ Union State Minister Doctor RK ꯔꯟꯖꯟꯅ ꯃꯈꯥ ꯇꯥꯅ ꯍꯥꯏ, PM ꯃꯣꯗꯤꯒꯤ ꯈꯣꯡꯆꯠ ꯑꯁꯤ ꯇꯁꯦꯡꯅ ꯃꯅꯤꯄꯨꯔꯕꯨ ꯅꯨꯡꯁꯤ, ꯃꯅꯤꯄꯨꯔꯒꯤꯗꯃꯛ ꯈꯜꯂꯤ ꯍꯥꯏꯕꯗꯨ ꯇꯥꯛꯂꯦ꯫ ꯃꯔꯝꯗꯤ ꯃꯍꯥꯛꯀꯤ ꯈꯣꯡꯆꯠ ꯑꯗꯨꯗ ꯀꯨꯝꯖꯥ 2023ꯒꯤ ꯃꯦ 3ꯗꯒꯤ ꯊꯣꯛꯂꯤꯕ ꯀꯥꯡꯂꯨꯞꯀꯤ ꯏꯔꯥꯡ ꯑꯁꯤꯅ ꯁꯣꯛꯍꯜꯂꯕ ꯃꯅꯤꯄꯨꯔ ꯃꯤꯌꯥꯝꯅ ꯄ꯭ꯔꯥꯏꯝ ꯃꯤꯅꯤꯁꯇꯔꯕꯨ ꯃꯅꯤꯄꯨꯔꯗ ꯂꯥꯛꯇꯨꯅ ꯃꯤꯌꯥꯝꯒꯤ ꯑꯋꯥꯕ ꯌꯦꯡꯕꯤꯅꯕ ꯍꯥꯏꯖꯈꯤꯕꯁꯤꯡ ꯑꯗꯨ ꯊꯦꯡꯂꯕꯁꯨ ꯊꯦꯡꯅ ꯂꯥꯛꯄꯤꯔꯝꯂꯦ꯫ ꯃꯄꯨꯡ ꯑꯣꯏꯅ PMꯒꯤ ꯈꯣꯡꯆꯠ ꯑꯗꯨꯗ ꯃꯥꯒꯤ ꯑꯦꯛꯁꯄꯤꯔꯤꯌꯦꯟꯁ ꯑꯣꯏꯅ ꯌꯦꯡꯈꯤꯕꯁꯤ ꯔꯤꯂꯤꯐ ꯀꯦꯝꯞꯇ ꯆꯠꯇꯨꯅ IDPꯁꯤꯡꯒ ꯎꯅꯗꯨꯅ ꯑꯋꯥ ꯑꯅꯥꯁꯤꯡ ꯍꯪꯈꯤꯕꯁꯤꯅꯤ꯫ ꯃꯍꯥꯛꯀꯤ ꯈꯣꯡꯆꯠ ꯃꯅꯨꯡꯗ ꯅꯣꯡ ꯆꯤꯡꯒꯤ ꯐꯤꯕꯝ ꯐꯠꯇꯕꯗꯒꯤ ꯆꯠꯄ ꯌꯥꯗ꯭ꯔꯕꯁꯨ ꯏꯝꯐꯥꯜꯒꯤ ꯏꯟꯇꯔꯅꯦꯁꯅꯦꯜ ꯑꯦꯌꯥꯔꯄꯣꯔꯠꯇꯒꯤ ꯆꯨꯔꯆꯥꯟꯄꯨꯔꯒꯤ ꯄꯤꯁ ꯒ꯭ꯔꯥꯎꯟ ꯐꯥꯎꯕꯒꯤ ꯀꯤꯂꯣꯃꯤꯇꯔ 65 ꯁꯥꯡꯕ ꯂꯝꯕꯤꯁꯤ ꯂꯩꯈꯥꯒꯤ ꯂꯝꯕꯤꯗ ꯆꯠꯈꯤꯕ ꯃꯐꯝꯗꯨꯒꯤ ꯃꯤꯌꯥꯝ ꯑꯃꯗꯤ ꯔꯤꯂꯤꯐ ꯀꯦꯝꯞꯇ ꯂꯩꯔꯤꯕ IDPꯁꯤꯡꯒ ꯎꯅꯈꯤꯕꯁꯤꯅ ꯃꯅꯤꯄꯨꯔꯒꯤ ꯆꯤꯡ ꯑꯃꯁꯨꯡ ꯇꯝꯗ ꯂꯩꯔꯤꯕ ꯃꯤꯌꯥꯝꯕꯨ ꯈꯦꯟꯅꯕ ꯊꯝꯗꯕ ꯃꯤꯠꯌꯦꯡ ꯑꯃꯅꯤ ꯍꯥꯏꯅ ꯂꯧꯕ ꯌꯥꯏ꯫ ꯈꯣꯡꯆꯠ ꯑꯗꯨꯗ ꯃꯅꯤꯄꯨꯔ ꯃꯄꯨꯡ ꯐꯥꯅ ꯈꯨꯃꯥꯡ ꯌꯥꯡꯅ ꯆꯥꯎꯈꯠ ꯊꯧꯔꯥꯡꯗ ꯆꯪꯁꯤꯟꯅꯕ ꯄꯦꯀꯦꯖ ꯀꯌꯥꯒꯤ ꯄ꯭ꯔꯣꯖꯦꯛꯁꯨ ꯎꯔꯦꯞ ꯎꯌꯨꯡ ꯇꯝꯕꯤꯔꯝꯂꯦ꯫ ꯄ꯭ꯔꯣꯖꯦꯛ ꯀꯌꯥꯅ ꯁꯪꯒꯥꯗꯨꯅ ꯃꯤꯌꯥꯝꯗ ꯁꯤꯟꯅꯕꯤꯔꯝꯂꯤꯕꯁꯤꯅꯤ꯫ PM ꯃꯣꯗꯤꯒꯤ ꯈꯣꯡꯆꯠ ꯑꯗꯨꯗ ꯃꯅꯤꯄꯨꯔꯁꯤ ꯊꯧꯅꯥ ꯐꯔꯕꯁꯤꯡꯒꯤ ꯂꯩꯕꯥꯛ ꯑꯃꯅꯤ, ꯂꯣꯏꯅꯅ ꯑꯅꯤꯡꯕ ꯑꯄꯥꯝꯕꯕꯨ ꯆꯦꯠꯅ ꯊꯥꯖꯕ ꯂꯝꯗꯝ ꯑꯁꯤ ꯑꯃꯠꯇ ꯑꯣꯏꯅ ꯄꯨꯟꯗꯨꯅ ꯏꯪ ꯆꯤꯛꯄ ꯄꯨꯔꯛꯎ ꯍꯥꯏꯅꯁꯨ ꯐꯣꯡꯗꯣꯛꯄꯤꯔꯝꯃꯤ꯫ ꯃꯁꯤꯃꯛꯅ ꯏꯟꯗꯤꯌꯥ ꯂꯩꯉꯥꯛꯅ ꯃꯅꯤꯄꯨꯔꯗ ꯑꯍꯦꯟꯕ ꯃꯤꯠꯌꯦꯡ ꯆꯪꯉꯤ ꯍꯥꯏꯕꯗꯨꯁꯨ ꯃꯌꯦꯛ ꯁꯦꯡꯅ ꯇꯥꯛꯏ꯫ ꯂꯣꯏꯅꯅ PMꯅ ꯏꯪ ꯆꯤꯛꯄ ꯍꯥꯏꯕꯁꯤ ꯀꯥꯡꯂꯨꯞ ꯐꯨꯔꯨꯞꯁꯤꯡꯅ ꯅꯨꯡꯁꯤ ꯆꯥꯟꯅꯔꯕ ꯃꯇꯝꯗꯨꯗꯇ ꯑꯣꯏꯔꯛꯀꯅꯤ ꯍꯥꯏꯅꯁꯨ ꯐꯣꯡꯗꯣꯛꯈꯤ ꯍꯥꯏꯅ ꯗꯥꯛꯇꯔ R.K. ꯔꯟꯖꯟꯅ ꯃꯈꯥ ꯇꯥꯈꯤ꯫ ꯂꯨꯠ ꯇꯧꯈꯤꯕ ꯃꯔꯤ ꯌꯥꯎꯅ ꯈꯨꯠꯁꯨ ꯈꯨꯠꯂꯥꯏꯁꯤꯡ ꯐꯥꯒꯠꯂꯦ ꯍꯥꯏꯔꯤ꯫ ꯉꯔꯥꯡ ꯅꯨꯃꯤꯗꯥꯡ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯂꯨꯠ ꯇꯧꯈꯤꯕ ꯃꯔꯤ ꯌꯥꯎꯅ ꯈꯨꯠꯁꯨ ꯈꯨꯠꯂꯥꯏ ꯈꯔ ꯏꯝꯐꯥꯜ ꯏꯁꯀꯤ ꯁꯒꯣꯜꯃꯥꯡ PSꯅ ꯀꯣꯜꯂꯤꯕ ꯀꯣꯡꯕ ꯃꯔꯨ ꯆꯤꯡꯁꯥꯡꯗꯒꯤ ꯐꯥꯒꯠꯂꯦ ꯍꯥꯏꯔꯤ꯫ ꯈꯨꯠꯁꯨ ꯈꯨꯠꯂꯥꯏꯁꯤꯡ ꯑꯗꯨꯗꯤ ꯃꯦꯒꯥꯖꯤꯟꯒ ꯀꯣꯟꯅꯕ ꯏꯟꯆꯥꯔꯖ ꯔꯥꯏꯐꯜ ꯑꯃ, ꯃꯦꯒꯥꯖꯤꯟ ꯌꯥꯎꯕ 9 mm ꯄꯤꯁꯇꯣꯜ ꯑꯃ, ꯃꯦꯒꯥꯖꯤꯟ ꯑꯃꯒ ꯀꯣꯟꯅꯕ .303 ꯔꯥꯏꯐꯜ ꯑꯅꯤ, ꯕꯣꯔ 12ꯀꯤ ꯁꯤꯡꯒꯜ ꯕꯦꯔꯦꯜ ꯑꯃ, ꯇꯣꯉꯥꯟ ꯇꯣꯉꯥꯟꯕ ꯅꯣꯡꯃꯩꯁꯤꯡꯒꯤ ꯀꯥꯞꯄ ꯌꯥꯔꯤꯕ ꯃꯔꯨ 11 ꯑꯃꯁꯨꯡ ꯕꯦꯔꯦꯜꯒꯤ ꯀꯥꯞꯄ ꯌꯥꯔꯤꯕ ꯀꯥꯔꯇ꯭ꯔꯤꯖ ꯃꯉꯥꯅꯤ꯫ ꯈꯨꯠꯁꯨ ꯈꯨꯠꯂꯥꯏꯁꯤꯡ ꯑꯁꯤ ꯉꯔꯥꯡ ꯁꯦꯀ꯭ꯌꯨꯔꯤꯇꯤ ꯐꯣꯔꯁꯅ ꯔꯤꯀꯣꯚꯔ ꯇꯧꯕꯅꯤ ꯍꯥꯏꯔꯤ꯫ ꯒꯚꯔꯟꯃꯦꯟꯠ ꯄꯣꯂꯤꯇꯦꯛꯅꯤꯛꯀꯤ ꯈꯣꯡꯖꯪ ꯆꯪꯁꯤꯟꯕ ꯃꯍꯩꯔꯣꯏꯁꯤꯡ ꯂꯥꯛꯁꯤꯟꯅꯕ ꯍꯣꯠꯅꯕꯗ ꯃꯍꯩꯔꯣꯏꯁꯤꯡꯒꯤ ꯃꯃꯥꯏꯗ ꯈꯣꯡꯄꯥꯛꯅ ꯀꯥꯎꯕ ꯌꯥꯎꯈꯤꯕ꯭ꯔꯥ ꯍꯥꯏꯅ ꯊꯝꯂꯛꯂꯤ꯫ ꯅꯨꯃꯤꯠ ꯈꯔꯅꯤꯒꯤ ꯃꯃꯥꯡꯗꯒꯤ ꯇꯥꯀꯦꯜꯗ ꯂꯩꯕ ꯒꯚꯔꯟꯃꯦꯟꯠ ꯄꯣꯂꯤꯇꯦꯛꯅꯤꯛꯀꯤ ꯃꯍꯩꯔꯣꯏꯁꯤꯡꯅ ꯃꯈꯣꯏꯒꯤ ꯃꯍꯩꯁꯪ ꯑꯁꯤꯒꯤ ꯑꯋꯥꯠꯄ ꯑꯣꯖꯥ ꯑꯃꯗꯤ ꯅꯟ ꯇꯤꯆꯤꯡ ꯁ꯭ꯇꯥꯐꯁꯤꯡ ꯍꯥꯞꯆꯤꯟꯕꯤꯌꯨ, ꯂꯣꯏꯅꯅ ꯑꯇꯩ ꯑꯋꯥꯠ ꯑꯄꯥꯁꯤꯡ ꯃꯦꯟꯁꯤꯟꯕꯤꯌꯨ ꯍꯥꯏꯗꯨꯅ ꯂꯦꯞꯇꯅ ꯈꯣꯡꯖꯪ ꯆꯪꯁꯤꯜꯂꯛꯄꯗ ꯃꯈꯣꯏꯕꯨ ꯂꯥꯛꯁꯤꯟꯗꯨꯅ ꯀꯟꯇ꯭ꯔꯣꯜ ꯇꯧꯅꯕ ꯍꯣꯠꯅꯕꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯃꯍꯩꯔꯣꯏꯁꯤꯡꯒꯤ ꯃꯃꯥꯏꯗ ꯈꯣꯡꯄꯥꯛꯅ ꯀꯥꯎꯕ ꯌꯥꯎꯈꯤꯕ꯭ꯔꯥ ꯍꯥꯏꯕꯒꯤ ꯋꯥꯍꯪ ꯊꯣꯔꯛꯂꯦ꯫ ꯊꯧꯗꯣꯛ ꯑꯁꯤꯒꯤ ꯃꯇꯥꯡꯗ ꯂꯥꯡꯒꯣꯜ ꯍꯥꯎꯁꯤꯡ ꯀꯝꯄ꯭ꯂꯦꯛꯁꯇ ꯍꯦꯗ ꯑꯣꯐꯤꯁ ꯑꯣꯏꯔꯤꯕ ꯋꯥꯔꯜ ꯃꯩꯇꯩ ꯑꯣꯔꯒꯅꯥꯏꯖꯦꯁꯟ, WMCꯒꯤ ꯌꯨꯠ ꯋꯤꯡꯒꯤ ꯃꯦꯗꯤꯌꯥ ꯀꯣꯑꯣꯔꯗꯤꯅꯦꯇꯔ ꯂꯣꯡꯖꯝ ꯙꯅꯄ꯭ꯔꯤꯌꯥꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯍꯩꯁꯪ ꯑꯁꯤꯒꯤ ꯃꯍꯩꯔꯣꯏꯁꯤꯡꯅ ꯄꯣꯂꯤꯇꯦꯛꯅꯤꯛꯀꯤ ꯑꯋꯥꯠꯄ ꯑꯍꯣꯕ ꯀꯌꯥ ꯂꯩꯔꯛꯄꯗꯨꯒꯤ ꯃꯦꯟꯁꯤꯟꯕꯤꯅꯕ ꯗꯤꯃꯥꯟ ꯇꯧꯔꯗꯨꯅ ꯈꯣꯡꯖꯪ ꯆꯪꯁꯤꯜꯂꯛꯄꯒꯤ ꯃꯅꯨꯡ ꯆꯟꯅ ꯉꯔꯥꯡ ꯃꯍꯩꯁꯪ ꯑꯁꯤꯒꯤ ꯒꯦꯠꯇ ꯃꯍꯩꯔꯣꯏꯁꯤꯡꯅ ꯄ꯭ꯔꯣꯇꯦꯁ ꯇꯧꯔꯤꯉꯩꯒꯤ ꯆꯩꯔꯛꯇ ꯃꯈꯣꯏꯕꯨ ꯀꯟꯇ꯭ꯔꯣꯜ ꯇꯧꯅꯕ ꯂꯥꯛꯈꯤꯕ ꯁꯦꯀ꯭ꯌꯨꯔꯤꯇꯤ ꯐꯣꯔꯁꯁꯤꯡꯅ ꯃꯍꯩꯔꯣꯏꯁꯤꯡ ꯑꯗꯨꯒ ꯅꯤꯡꯊꯤꯖꯅ ꯋꯥꯔꯤ ꯁꯥꯟꯅꯔꯒ ꯀꯟꯇ꯭ꯔꯣꯜ ꯇꯧꯅꯕ ꯍꯣꯠꯅꯗꯦ ꯑꯃꯗꯤ ꯃꯇꯧ ꯀꯔꯝꯅ ꯀꯟꯇ꯭ꯔꯣꯜ ꯇꯧꯒꯅꯤ ꯈꯟꯗꯅ ꯃꯁꯤꯒꯤ ꯃꯍꯨꯠꯇ ꯌꯦꯛꯅꯕꯒꯤ ꯃꯑꯣꯡꯗ ꯃꯍꯩꯔꯣꯏꯁꯤꯡꯒꯤ ꯃꯃꯥꯏꯗ ꯈꯣꯡꯄꯥꯛꯅ ꯀꯥꯎꯕꯒꯤ ꯆꯠꯊꯈꯤꯕ ꯊꯧꯑꯣꯡ ꯑꯗꯨ WMC ꯌꯨꯠ ꯋꯤꯡꯅ ꯑꯀꯟꯕ ꯃꯑꯣꯡꯗ ꯀꯟꯗꯦꯝ ꯇꯧꯏ ꯍꯥꯏꯅ ꯆꯦꯔꯣꯜ ꯑꯁꯤꯅ ꯍꯥꯏꯔꯤ꯫ ꯀꯟꯁꯇꯤꯇ꯭ꯌꯨꯁꯟꯒꯤ ꯑꯥꯔꯇꯤꯀꯜ 21, IPC 323 ꯑꯃꯁꯨꯡ 352 ꯌꯥꯎꯅ ꯍ꯭ꯌꯨꯃꯦꯟ ꯔꯥꯏꯠꯁ ꯑꯦꯛ 1993ꯒꯤ ꯃꯈꯥꯗ ꯑꯁꯤꯒꯨꯝꯕ ꯊꯧꯑꯣꯡꯁꯤ ꯑꯁꯤꯗꯒꯤ ꯉꯥꯛꯊꯣꯛꯅꯕ ꯋꯥꯐꯝ ꯄꯜꯂꯤ꯫ ꯃꯍꯩꯔꯣꯏꯁꯤꯡꯗ ꯐꯨꯕ ꯍꯥꯏꯕꯁꯤ ꯂꯣꯒꯤ ꯃꯤꯠꯌꯦꯡꯗ ꯑꯊꯤꯡꯕ ꯄꯤꯔꯤꯕꯅꯤ ꯍꯥꯏꯅ ꯃꯌꯦꯛ ꯁꯦꯡꯅ ꯏꯗꯨꯅ ꯂꯩꯔꯕ ꯐꯥꯎꯕꯗ ꯂꯣ ꯆꯠꯅꯍꯟꯅꯕ ꯂꯩꯔꯤꯕ ꯁꯦꯀ꯭ꯌꯨꯔꯤꯇꯤ ꯐꯣꯔꯁꯅ ꯑꯁꯤꯒꯨꯝꯕ ꯊꯧꯑꯣꯡ ꯆꯠꯊꯔꯛꯄ ꯍꯥꯏꯕꯁꯤ ꯂꯣ ꯀꯔꯤꯅꯣ ꯈꯪꯗꯕ ꯑꯃꯁꯨꯡ ꯃꯁꯥꯒꯤ ꯀ꯭ꯋꯥꯂꯤꯇꯤ ꯌꯥꯎꯗꯅ ꯊꯕꯛ ꯆꯪꯂꯛꯄꯅꯤ ꯍꯥꯏꯅ ꯌꯨꯠ ꯋꯤꯡꯅ ꯂꯧꯏ ꯍꯥꯏꯔꯤ꯫ ꯂꯩꯕꯥꯛ ꯑꯃ ꯆꯥꯎꯈꯠꯄ, ꯃꯥꯡꯂꯣꯝꯗ ꯆꯪꯁꯤꯟꯕ ꯍꯥꯏꯕꯁꯤ ꯂꯝꯗꯝ ꯑꯗꯨꯒꯤ ꯂꯩꯔꯤꯕ ꯏꯖꯨꯀꯦꯁꯅꯦꯜ ꯏꯟꯁꯇꯤꯇ꯭ꯌꯨꯁꯟꯁꯤꯡꯗ ꯃꯍꯩ ꯇꯝꯂꯤꯕ ꯃꯍꯩꯔꯣꯏꯁꯤꯡ ꯅꯤꯡꯊꯤꯅ ꯁꯦꯝꯂꯕ ꯃꯇꯝꯗ ꯑꯣꯏꯊꯣꯛꯀꯗꯕꯅꯤ꯫ ꯑꯋꯥꯠꯄ ꯂꯩ ꯑꯃꯁꯨꯡ ꯃꯄꯨꯡ ꯐꯥꯅ ꯃꯍꯩ ꯇꯝꯍꯟꯕ ꯐꯪꯍꯟꯕꯤꯌꯨ ꯍꯥꯏꯕꯕꯨ ꯈꯣꯡꯄꯥꯛꯅ ꯀꯥꯎꯅꯕ꯭ꯔꯥ ꯍꯪꯂꯛꯂꯤ꯫ ꯃꯍꯩꯔꯣꯏꯁꯤꯡꯒꯤ ꯈꯣꯡꯖꯪ ꯑꯗꯨ ꯑꯆꯨꯝꯕꯒꯤ ꯈꯣꯡꯊꯥꯡꯅꯤ ꯍꯥꯏꯔꯗꯨꯅ ꯃꯈꯣꯏꯕꯨ ꯃꯆꯥ ꯃꯅꯥꯎ ꯑꯣꯏꯅ ꯎꯗꯨꯅ ꯐꯖꯕ ꯃꯑꯣꯡꯗ ꯂꯣꯏꯅꯕ ꯍꯩꯇꯕ ꯄꯤꯂꯔ ꯑꯣꯐ the ꯅꯦꯁꯟꯅꯤ ꯍꯥꯏꯔꯤꯕ ꯑꯩꯈꯣꯏꯒꯤ ꯇꯨꯡꯒꯤ ꯃꯤꯔꯣꯜꯁꯤꯡꯕꯨ ꯑꯗꯨꯛ ꯊꯧꯑꯣꯏꯗꯕ ꯎꯁꯤꯠꯇꯕꯒꯤ ꯃꯑꯣꯡꯗ ꯇꯧꯔꯤꯕ ꯑꯗꯨ ꯃꯤꯌꯥꯝ ꯑꯃꯁꯨꯡ ꯃꯍꯩꯔꯣꯏ ꯈꯨꯟꯅꯥꯏꯅ ꯁꯣꯏꯗꯅ ꯄꯔꯥ ꯇꯝꯕꯤꯐꯝ ꯊꯣꯛꯄꯅꯤ ꯍꯥꯏꯔꯤ꯫ ꯑꯝꯁꯨꯅ ꯑꯁꯥꯝ ꯏꯀꯣꯅꯣꯃꯤꯛ ꯕ꯭ꯂꯣꯀꯦꯠ ꯍꯧꯈ꯭ꯔꯦ꯫ ꯑꯣꯜ ꯃꯣꯔꯥꯟ ꯁ꯭ꯇꯨꯗꯦꯟꯠꯁ ꯌꯨꯅꯤꯌꯟ, ꯑꯝꯁꯨꯅ ꯉꯔꯥꯡ ꯅꯤꯡꯊꯧꯀꯥꯕ ꯅꯨꯃꯤꯠꯇ ꯀꯝꯃ꯭ꯌꯨꯅꯤꯇꯤ ꯑꯗꯨꯗ ꯁꯦꯗꯨꯜ ꯇ꯭ꯔꯥꯏꯕ, ST status ꯄꯤꯕꯗ ꯃꯇꯝ ꯊꯦꯡꯊꯔꯤꯕ ꯑꯗꯨ ꯄ꯭ꯔꯣꯇꯦꯁ ꯇꯧꯅꯕ ꯑꯃꯁꯨꯡ ꯀꯟꯁꯇꯤꯇ꯭ꯌꯨꯁꯅꯦꯜ ꯄꯦꯔꯤꯇꯤ ꯗꯤꯃꯥꯟ ꯇꯧꯅꯕ ꯑꯁꯥꯝꯒꯤ ꯇꯤꯟꯁꯨꯀꯤꯌꯥꯗ ꯃꯇꯝ ꯀꯛꯇꯕ ꯏꯀꯣꯅꯣꯃꯤꯛ ꯕ꯭ꯂꯣꯀꯦꯠ ꯑꯃ ꯍꯧꯈ꯭ꯔꯦ꯫ ꯁ꯭ꯇꯦꯠ ꯂꯦꯖꯤꯁꯂꯦꯁꯟꯒꯤ ꯃꯈꯥꯗ 2020ꯗ ꯂꯤꯡꯈꯠꯈꯤꯕ ꯃꯣꯔꯥꯟ ꯑꯣꯇꯣꯅꯣꯃꯁ ꯀꯥꯎꯟꯁꯤꯜꯅ ꯁ꯭ꯇꯦꯠ ꯑꯗꯨꯒꯤ ꯃꯅꯨꯡꯗ ꯁꯤꯛꯁ ꯁꯦꯗꯨꯜꯒꯤ ꯃꯈꯥꯗ ꯊꯕꯛ ꯇꯧꯔꯤꯕ ꯑꯇꯩ ꯀꯥꯎꯟꯁꯤꯜ ꯑꯍꯨꯝꯒ ꯆꯥꯡꯗꯝꯅꯕꯗ ꯑꯀꯛꯅꯕ ꯑꯣꯊꯣꯔꯤꯇꯤ ꯂꯩ꯫ ꯑꯁꯥꯝꯗ ꯑꯁꯥꯝ ꯒꯟ ꯄꯔꯤꯁꯠ, AGPꯅ ꯂꯩꯉꯥꯛ ꯄꯥꯏꯔꯤꯉꯩ ꯃꯇꯝ ꯑꯗꯨꯗꯒꯤ ꯍꯧꯅ ꯑꯩꯈꯣꯏꯅ ST status ꯗꯤꯃꯥꯟ ꯇꯧꯈ꯭ꯔꯦ, ꯑꯗꯨꯕꯨ ꯃꯈꯣꯏꯅ ꯑꯩꯈꯣꯏꯕꯨ ꯃꯤꯅꯝꯕꯤꯔꯝꯈ꯭ꯔꯦ꯫ ꯀꯣꯡꯒ꯭ꯔꯦꯁ ꯒꯚꯔꯟꯃꯦꯟꯠꯅꯁꯨ ꯆꯞ ꯃꯥꯟꯅꯅ ꯊꯥꯖꯕ ꯍꯥꯠꯈꯤ, ꯑꯗꯨꯕꯨ 2014ꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯈꯣꯏꯒꯤ ꯀꯝꯃ꯭ꯌꯨꯅꯤꯇꯤꯗ ST status ꯋꯥꯁꯛꯈꯤꯕ ꯃꯇꯨꯡ BJP ꯒꯚꯔꯟꯃꯦꯟꯠꯇꯒꯤ ꯑꯩꯈꯣꯏꯅ ꯑꯥꯁꯥꯒꯤ ꯃꯉꯥꯜ ꯑꯃ ꯎꯈꯤ, ꯑꯗꯨꯕꯨ ꯃꯈꯣꯏꯅꯁꯨ ꯑꯩꯈꯣꯏꯕꯨ ꯃꯤꯅꯝꯈꯤ ꯍꯥꯏꯅ ꯑꯝꯁꯨ ꯖꯦꯅꯔꯦꯜ ꯁꯦꯀ꯭ꯔꯦꯇꯔꯤ ꯖꯣꯏꯀꯥꯟꯇ ꯀꯣꯔꯥꯅ ꯍꯥꯏꯈ꯭ꯔꯦ꯫ ꯃꯤꯑꯣꯏ 72 ꯁꯤꯕ ꯌꯥꯎꯅ KP ꯁꯔꯃꯒꯤ ꯂꯩꯉꯥꯛ ꯐꯥꯎꯕ ꯃꯔꯨ ꯐꯛꯇꯨꯅ ꯍꯨꯟꯗꯣꯛꯈꯤꯕꯒꯤ ꯏꯍꯧ ꯑꯃꯦꯔꯤꯀꯥꯅ ꯗꯣꯂꯔ ꯀ꯭ꯔꯣꯔ 90 ꯔꯣꯝ ꯊꯥꯗꯗꯨꯅ ꯑꯇꯝꯅꯅ ꯊꯣꯛꯍꯟꯈꯤꯕ꯭ꯔꯥ ꯍꯥꯏꯕꯒꯤ ꯆꯤꯡꯅꯕ ꯂꯩꯔꯦ꯫ ꯅꯦꯄꯥꯜꯒꯤ ꯊꯧꯗꯣꯛ ꯋꯥꯊꯣꯛꯁꯤꯡꯗ ꯑꯃꯦꯔꯤꯀꯥꯅ ꯈꯨꯠ ꯊꯤꯡꯖꯤꯜꯂꯛꯄꯁꯤ ꯍꯟꯗꯛꯀꯤ ꯑꯁꯤꯅ ꯑꯍꯥꯟꯕ ꯅꯠꯇꯦ ꯍꯥꯏꯔꯤ꯫ ꯅꯦꯄꯥꯜꯗ ꯊꯣꯛꯈꯤꯕ ꯊꯧꯗꯣꯛ ꯋꯥꯊꯣꯛꯁꯤꯡꯗ ꯑꯃꯦꯔꯤꯀꯥꯅ ꯈꯨꯠ ꯊꯤꯡꯖꯤꯜꯂꯛꯈꯤꯕ ꯑꯁꯤ ꯍꯟꯗꯛꯀꯤ ꯑꯁꯤꯅ ꯑꯍꯥꯟꯕ ꯅꯠꯇꯦ ꯍꯥꯏꯅ ꯁꯟꯗꯦ ꯒꯥꯔꯖꯤꯌꯥꯟꯒꯤ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ ꯍꯟꯗꯛ ꯅꯦꯄꯥꯜꯗ ꯃꯤꯁꯤ ꯃꯤꯅꯥ ꯌꯥꯎꯅ ꯊꯣꯛꯈꯤꯕ ꯏꯍꯧ ꯑꯗꯨ ꯑꯃꯦꯔꯤꯀꯥꯒꯤ ꯈꯨꯖꯤꯜ ꯊꯧꯔꯥꯡ ꯌꯥꯎꯔꯝꯒꯗ꯭ꯔꯥ ꯍꯥꯏꯕꯒꯤ ꯆꯤꯡꯅꯕ ꯀꯌꯥ ꯂꯩꯔꯦ꯫ ꯂꯣꯏꯅꯅ ꯏꯍꯧ ꯑꯁꯤꯗ ꯑꯃꯦꯔꯤꯀꯥꯒꯤ ꯈꯨꯠ ꯍꯛꯊꯦꯡꯅꯅ ꯌꯥꯎꯔꯝꯗ꯭ꯔꯕꯁꯨ ꯇꯨꯃꯤꯟꯅ ꯌꯦꯡꯗꯨꯅ ꯂꯩꯈꯤꯕ ꯑꯁꯤ ꯑꯉꯛꯄ ꯑꯃꯗꯤ ꯑꯣꯏꯈꯤ꯫ ꯅꯦꯄꯥꯜꯒꯤ ꯄꯨꯋꯥꯔꯤ ꯍꯟꯒꯠꯅ ꯌꯦꯡꯂꯨꯕ ꯃꯇꯝꯗ ꯋꯥꯁꯤꯡꯇꯟꯅ ꯅꯦꯄꯥꯜꯗ ꯀꯌꯥꯔꯛ ꯍꯟꯅ ꯑꯔꯣꯟꯕ ꯂꯥꯟ ꯀꯌꯥ ꯊꯦꯡꯅꯅꯕꯒꯤ ꯌꯨꯝꯐꯝ ꯁꯥꯒꯠꯈꯤꯕ ꯂꯩꯈꯤ꯫ ꯀꯣꯜ ꯋꯥꯔꯒꯤ ꯃꯇꯝꯗ 2000 ꯑꯗꯨꯋꯥꯏꯗ ꯇꯦꯔꯣꯔꯤꯁꯠꯀꯤ ꯃꯥꯌꯣꯛꯇ ꯆꯠꯊꯔꯛꯈꯤꯕ ꯊꯕꯛ ꯊꯧꯔꯝꯁꯤꯡꯗ ꯑꯃꯦꯔꯤꯀꯥꯅ ꯅꯦꯄꯥꯜꯕꯨ ꯈꯨꯠꯂꯥꯏ ꯑꯣꯏꯅ ꯁꯤꯖꯤꯟꯅꯈꯤꯕꯅꯤ꯫ ꯂꯣꯏꯅꯅ ꯍꯧꯈꯤꯕ ꯆꯍꯤ 1971ꯒꯤ ꯃꯇꯝꯗ ꯑꯃꯦꯔꯤꯀꯥꯒꯤ ꯃꯇꯝ ꯑꯗꯨꯒꯤ ꯄ꯭ꯔꯁꯤꯗꯦꯟꯠ ꯅꯤꯛꯁꯟꯒꯤ ꯁꯤꯀ꯭ꯔꯦꯠ ꯀꯃꯤꯇꯤ ꯑꯃꯒꯤꯗꯃꯛ CIAꯅ ꯇꯤꯕꯦꯠꯇ ꯆꯠꯊꯒꯗꯕ ꯊꯕꯛ ꯊꯧꯔꯝꯁꯤꯡ, ꯑꯔꯣꯟꯕ ꯊꯕꯛ ꯊꯧꯔꯝ ꯀꯌꯥ ꯄꯥꯡꯊꯣꯛꯈꯤ꯫ ꯃꯁꯤꯒꯤ ꯃꯅꯨꯡꯗ ꯑꯔꯥꯟꯕ ꯄꯥꯎ ꯁꯟꯗꯣꯛꯄ, ꯑꯔꯣꯟꯕ ꯄꯥꯎ ꯄꯤꯕ ꯑꯃꯗꯤ ꯃꯤꯂꯤꯇꯔꯤꯁꯤꯡꯒꯤ ꯊꯕꯛ ꯊꯧꯔꯝꯁꯤꯡ ꯌꯥꯝꯅ ꯀꯨꯞꯅ ꯌꯦꯡꯁꯤꯟꯕꯒꯤ ꯊꯕꯛ ꯀꯌꯥ ꯆꯠꯊꯈꯤ꯫ 1960ꯒꯤ ꯃꯇꯝꯗꯁꯨ ꯑꯃꯦꯔꯤꯀꯥꯒꯤ ꯑꯦꯖꯦꯟꯁꯤ CIAꯅ ꯆꯥꯏꯅꯥꯒꯤ ꯃꯥꯌꯣꯛꯇ ꯂꯩꯕ ꯒ꯭ꯔꯨꯞꯁꯤꯡꯕꯨ ꯑꯈꯟꯅꯕ ꯇ꯭ꯔꯦꯅꯤꯡ ꯄꯤꯈꯤ꯫ ꯃꯗꯨꯒꯤ ꯃꯅꯨꯡꯗ ꯃꯁꯇꯦꯡ ꯒꯨꯔꯤꯂꯥ ꯅꯤꯡꯁꯤꯡꯕ ꯌꯥꯏ ꯍꯥꯏꯔꯤ꯫ ꯄꯟꯕ ꯌꯥꯕꯗꯤ ꯑꯃꯦꯔꯤꯀꯥꯗ ꯊꯣꯛꯈꯤꯕ 9/11 ꯇꯦꯔꯣꯔꯤꯁ ꯑꯦꯇꯦꯛ ꯑꯗꯨꯒꯤ ꯃꯇꯨꯡꯗ ꯋꯥꯁꯤꯡꯇꯟꯅ ꯅꯦꯄꯥꯜꯒꯤ ꯃꯥꯋꯥꯗꯤꯁꯤꯡꯕꯨ ꯇꯦꯔꯣꯔꯤꯁꯅꯤ ꯍꯥꯏꯅꯁꯨ ꯂꯥꯎꯊꯣꯛꯈꯤꯕ ꯂꯩꯈ꯭ꯔꯦ꯫ ꯂꯣꯏꯅꯅ ꯑꯃꯦꯔꯤꯀꯥꯅ ꯇꯦꯔꯣꯔꯤꯁ ꯊꯦꯡꯅꯅꯕꯒꯤ ꯃꯤꯡꯗ ꯅꯦꯄꯥꯜꯗ ꯃꯤꯂꯤꯇꯔꯤꯒꯤ ꯑꯣꯏꯕ ꯑꯆꯧꯕ ꯃꯇꯦꯡ ꯀꯌꯥ ꯄꯥꯡꯈꯤꯕꯁꯨ ꯂꯩꯈꯤ꯫ KP ꯁꯔꯃꯒꯤ ꯂꯩꯉꯥꯛ ꯍꯦꯛ ꯇꯨꯈꯤꯕꯗꯒꯤ ꯏꯍꯧ ꯑꯁꯤꯗ ꯑꯃꯦꯔꯤꯀꯥꯒꯤ ꯈꯨꯠ ꯆꯥꯎꯅ ꯌꯥꯎꯔꯝꯒꯗ꯭ꯔꯥ ꯍꯥꯏꯕꯒꯤ ꯑꯆꯧꯕ ꯆꯤꯡꯅꯕ ꯂꯩꯔꯦ ꯍꯥꯏꯅ ꯃꯥꯏꯀꯩ ꯀꯌꯥꯗꯒꯤ ꯐꯣꯡꯗꯣꯛꯅꯔꯛꯈꯤꯕꯅꯤ꯫ ꯅꯦꯄꯥꯜꯗ ꯑꯗꯨꯛ ꯆꯥꯎꯅ ꯍꯧꯔꯛꯈꯤꯕ ꯏꯍꯧ ꯑꯗꯨ ꯄ꯭ꯂꯥꯅꯤꯡ ꯌꯥꯎꯗꯅ ꯏꯈꯪ ꯈꯪꯍꯧꯗꯅ ꯍꯧꯔꯛꯈꯤꯕ ꯏꯍꯧ ꯑꯃꯗꯤ ꯅꯠꯇꯦ ꯍꯥꯏꯔꯤ꯫ ꯇꯨꯔꯦꯜꯗ ꯐꯨꯝꯖꯤꯜꯂꯝꯕ ꯆꯤꯡꯂꯩꯕꯥꯛ ꯂꯧꯊꯣꯛꯈ꯭ꯔꯦ꯫ ꯉꯔꯥꯡ ꯅꯨꯡꯊꯤꯜ ꯊꯧꯕꯥꯜ ꯗꯤꯁꯇ꯭ꯔꯤꯛꯀꯤ ꯁꯂꯨꯡꯐꯝ ꯐꯥꯎꯔꯒ ꯆꯦꯜꯂꯤꯕ ꯅꯣꯡꯗꯝꯕꯤ ꯇꯨꯔꯦꯜꯒꯤ ꯃꯔꯤꯜꯒꯤ ꯀꯥꯏꯔꯦꯝꯕꯤꯈꯣꯛ ꯃꯄꯥꯗ ꯆꯤꯡ ꯅꯤꯡꯈꯥꯏꯔꯛꯇꯨꯅ ꯇꯨꯔꯦꯜ ꯐꯨꯝꯖꯤꯟꯈꯤꯕꯗꯒꯤ ꯁꯂꯨꯡꯐꯝꯗ ꯏꯆꯥꯎ ꯊꯣꯛꯇꯨꯅ ꯃꯤꯌꯥꯝꯅ ꯑꯋꯥꯕ ꯅꯪꯂꯛꯈꯤꯕꯗꯨ ꯍꯩꯔꯣꯛ ACꯒꯤ MLA doctor Thokchom ꯔꯥꯙꯦꯁ꯭ꯌꯥꯝꯒꯤ ꯃꯤꯠꯌꯦꯡ ꯃꯈꯥꯗ ꯃꯊꯧ ꯇꯥꯕ ꯄ꯭ꯔꯣꯀ꯭ꯂꯦꯟꯅꯆꯤꯡꯕ ꯃꯦꯆꯤꯟ ꯊꯥꯔꯛꯇꯨꯅ ꯉꯔꯥꯡꯒꯤ ꯇꯨꯔꯦꯜ ꯊꯠꯂꯝꯕ ꯂꯩꯕꯥꯛꯁꯤꯡ ꯃꯄꯨꯡ ꯐꯥꯅ ꯂꯧꯊꯣꯛꯈ꯭ꯔꯦ꯫ ꯍꯧꯖꯤꯛ ꯁꯂꯨꯡꯐꯝꯒꯤ ꯏꯆꯥꯎꯒꯤ ꯐꯤꯕꯝ ꯊꯣꯏꯅ ꯑꯔꯨꯕ ꯑꯣꯏꯗ꯭ꯔꯦ꯫ ꯈꯨꯜ ꯑꯁꯤꯒꯤ ꯌꯨꯝ, ꯏꯪꯈꯣꯜ, ꯂꯧꯕꯨꯛꯅꯆꯤꯡꯕꯗ ꯊꯜꯂꯝꯕ ꯏꯁꯤꯡ ꯏꯃꯥꯏ ꯃꯌꯦꯡ ꯌꯥꯝꯅ ꯇꯥꯈ꯭ꯔꯦ꯫ ꯉꯔꯥꯡꯁꯨ MLA ꯑꯁꯤꯅ JCB ꯑꯃꯗꯤ ꯑꯇꯩ ꯄꯣꯠꯂꯝꯁꯤꯡ ꯊꯥꯔꯛꯇꯨꯅ ꯃꯤꯌꯥꯝꯅ ꯏꯆꯥꯎ ꯊꯤꯡꯅꯕ ꯍꯣꯠꯅꯕꯗ ꯃꯇꯦꯡ ꯄꯥꯡꯈꯤ꯫ ꯅꯨꯃꯤꯠ ꯈꯔꯅꯤ ꯅꯣꯡ ꯂꯦꯞꯇꯅ ꯆꯨꯕꯗꯒꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯤꯌꯥꯝꯅ ꯏꯆꯥꯎꯒꯤ ꯑꯋꯥꯕ ꯃꯥꯌꯣꯛꯅꯔꯤ ꯍꯥꯏꯔꯤ꯫ ꯏꯟꯗꯤꯌꯥ ꯂꯩꯉꯥꯛꯀꯤ ꯃꯊꯛꯇ ꯂꯩꯔꯕ꯭ꯔꯥ ꯍꯥꯏꯅ ꯊꯝꯂꯛꯂꯤ꯫ ꯂꯧꯅꯝ ꯆꯥꯎꯕ, ꯄꯨꯛꯆꯦꯜ ꯐꯠꯇꯕ, ꯃꯤꯅꯝꯕ ꯉꯥꯡꯕ, ꯂꯩꯄꯥꯛꯀꯤ ꯏꯪ ꯇꯞꯄ ꯊꯨꯒꯥꯏꯕ, ꯑꯔꯥꯟꯕꯗ ꯌꯨꯝꯐꯝ ꯑꯣꯏꯔꯒ ꯂꯩꯉꯥꯛ ꯑꯃ ꯃꯅꯤꯄꯨꯔꯒꯤ ꯃꯅꯨꯡꯗ ꯃꯈꯣꯏꯇꯒꯤ ꯑꯣꯏꯕ ꯇꯦꯔꯤꯇꯣꯔꯤ ꯑꯃ ꯁꯦꯝꯅꯕꯒꯤ ꯃꯪꯂꯥꯟꯗ ꯍꯧꯈꯤꯕ ꯀꯨꯝꯖꯥ 2023ꯒꯤ ꯃꯦ 3ꯗꯒꯤ ꯃꯩꯇꯩꯁꯤꯡꯗ ꯑꯇꯝꯅꯅ ꯂꯥꯟꯗꯥꯕ ꯐꯨꯔꯨꯞ ꯀꯥꯡꯂꯨꯞ ꯑꯗꯨ ꯀꯅꯥꯅꯣ ꯍꯥꯏꯕꯗꯨ ꯃꯅꯤꯄꯨꯔꯗ ꯈꯨꯟꯗꯥꯔꯤꯕ ꯐꯨꯔꯨꯞ ꯀꯥꯡꯂꯨꯞ ꯀꯌꯥꯃꯨꯛꯅ ꯏꯈꯪꯗ ꯈꯪꯅꯔꯤ꯫ ꯃꯈꯣꯏꯒꯤ ꯑꯔꯥꯟꯕ ꯊꯧꯑꯣꯡꯁꯤꯡ ꯑꯁꯤꯕꯨ ꯅꯤꯡꯁꯤꯡꯕ ꯊꯣꯛꯇ꯭ꯔꯕ ꯃꯇꯝꯗꯒꯤ ꯈꯨꯟꯗꯥꯗꯨꯅ ꯂꯝꯗꯝ ꯑꯁꯤꯗ ꯂꯩꯔꯛꯂꯕ ꯌꯦꯜꯍꯧ ꯐꯨꯔꯨꯞ ꯑꯃꯠꯇꯅ ꯌꯥꯗꯕꯒ ꯂꯣꯏꯅꯅ ꯃꯈꯣꯏꯅ ꯇꯥꯜꯂꯤꯕ ꯗꯤꯃꯥꯟ ꯇꯣꯉꯥꯟꯕ ꯂꯩꯉꯥꯛꯀꯤ ꯃꯪꯂꯥꯟꯒꯤ ꯃꯥꯌꯣꯛꯇ ꯂꯦꯞꯇꯨꯅ ꯉꯁꯤ ꯐꯥꯎꯕ ꯂꯩꯅꯔꯤ꯫ ꯅꯥꯀꯜ ꯑꯃꯔꯣꯝꯗ ꯀꯨꯀꯤ ꯃꯤꯂꯤꯇꯦꯟꯠꯁꯤꯡꯒ ꯏꯟꯗꯤꯌꯥ ꯂꯩꯉꯥꯛꯀ ꯇꯧꯅꯔꯤꯕꯁꯨ ꯑꯁꯤ ꯆꯍꯤ ꯑꯃꯒ ꯁꯥꯡꯗꯣꯛꯈꯤꯕꯗꯒꯤ ꯁ꯭ꯇꯦꯠ ꯑꯁꯤꯗ ꯂꯩꯔꯤꯕ ꯇꯣꯉꯥꯟ ꯇꯣꯉꯥꯟꯕ ꯌꯦꯜꯍꯧ ꯐꯨꯔꯨꯞꯁꯤꯡꯒꯤ CSOꯁꯤꯡꯅ ꯌꯥꯅꯤꯡꯗꯕ ꯐꯣꯡꯗꯣꯛꯅꯕꯒ ꯂꯣꯏꯅꯅ ꯁꯨ ꯆꯠꯅꯔꯤꯕ ꯀꯨꯀꯤ ꯂꯥꯜꯍꯧꯕꯁꯤꯡꯒꯤ ꯗꯤꯖꯤꯒꯅꯦꯇꯦꯗ ꯀꯦꯝꯞ ꯌꯦꯜꯍꯧ ꯐꯨꯔꯨꯞꯀꯤ ꯂꯝꯗ ꯑꯃꯗꯤ ꯈꯨꯜꯁꯤꯡꯒ ꯅꯛꯅꯕ ꯃꯐꯝꯗ ꯊꯝꯕ ꯌꯥꯔꯣꯏ ꯍꯥꯏꯗꯨꯅ ꯇꯣꯉꯥꯟ ꯇꯣꯉꯥꯟꯕ ꯆꯦꯔꯣꯜꯁꯤꯡ ꯊꯣꯛꯅꯔꯤꯕ ꯑꯁꯤꯅ ꯃꯔꯝ ꯑꯣꯏꯔꯒ ꯀꯨꯀꯤꯁꯤꯡꯒꯤ ꯑꯔꯥꯟꯕ ꯊꯧꯑꯣꯡꯁꯤꯡ ꯈꯨꯗꯤꯡꯃꯛ ꯃꯅꯤꯄꯨꯔꯒꯤ ꯌꯦꯜꯍꯧꯃꯤ ꯃꯤꯌꯥꯝꯅ ꯌꯥꯗꯦ ꯍꯥꯏꯕꯒꯤ ꯃꯌꯦꯛ ꯂꯥꯔꯕ ꯈꯨꯗꯝꯅꯤ ꯍꯥꯏꯕ ꯌꯥꯏ꯫ ꯅꯥꯀꯜ ꯑꯃꯔꯣꯝꯗꯅ ꯏꯟꯗꯤꯌꯥ ꯂꯩꯉꯥꯛꯀ ꯈꯨꯌꯦꯛ ꯄꯤꯅꯗꯨꯅ ꯁꯨ ꯆꯠꯅꯕꯒꯤ ꯀꯥꯡꯂꯣꯟꯁꯤꯡ ꯑꯃꯠꯇ ꯀꯨꯀꯤ ꯃꯤꯂꯤꯇꯦꯟꯠꯁꯤꯡꯅ ꯉꯥꯛꯇꯕꯒ ꯂꯣꯏꯅꯅ ꯁ꯭ꯇꯦꯠ ꯑꯁꯤꯒꯤ ꯆꯤꯡꯒꯤ ꯃꯐꯝ ꯀꯌꯥꯗ ꯐꯣꯡꯅ ꯑꯐꯕ ꯃꯈꯜꯒꯤ ꯈꯨꯠꯁꯨ ꯈꯨꯠꯂꯥꯏꯁꯤꯡ, ꯍꯥꯏꯕꯗꯤ ꯑꯐꯕ ꯃꯈꯜꯒꯤ ꯅꯣꯡꯃꯩꯅꯆꯤꯡꯕ ꯄꯥꯏꯗꯨꯅ ꯀꯣꯏꯆꯠ ꯆꯠꯄꯗ ꯏꯟꯗꯤꯌꯥꯒꯤ ꯁꯦꯟꯇ꯭ꯔꯦꯜ ꯐꯣꯔꯁ ꯑꯃꯗꯤ ꯁ꯭ꯇꯦꯠ ꯐꯣꯔꯁꯅ ꯑꯊꯤꯡꯕ ꯄꯤꯗꯅ ꯁꯨꯒꯤ ꯀꯥꯡꯂꯣꯟ ꯊꯨꯒꯥꯏꯕꯗ ꯌꯦꯡꯗꯨꯅ ꯂꯩꯔꯤꯕꯒꯤ ꯃꯔꯝ ꯀꯔꯤꯒꯤꯅꯣ ꯍꯥꯏꯕꯒꯤ ꯋꯥꯍꯪ ꯀꯌꯥꯃꯨꯛ ꯃꯅꯤꯄꯨꯔꯒꯤ ꯆꯤꯡ ꯑꯃꯗꯤ ꯇꯝꯒꯤ ꯃꯥꯏꯀꯩ ꯀꯌꯥꯗꯒꯤ ꯍꯪꯅꯔꯛꯄ ꯂꯦꯞꯇ꯭ꯔꯤ꯫ ꯍꯧꯈꯤꯕ ꯀꯨꯝꯖꯥ 2023ꯒꯤ ꯃꯦ 3ꯗꯒꯤ ꯁ꯭ꯇꯦꯠ ꯑꯁꯤꯗ ꯇꯦꯔꯣꯔꯤꯁꯠꯀꯤ ꯊꯧꯑꯣꯡ ꯆꯠꯊꯔꯤꯕ ꯀꯨꯀꯤ ꯈꯨꯠꯂꯥꯏ ꯄꯥꯏꯕꯁꯤꯡ ꯑꯁꯤꯅ ꯁ꯭ꯇꯦꯠ ꯑꯁꯤꯒꯤ ꯏꯪ ꯇꯞꯄ ꯊꯨꯒꯥꯏꯗꯨꯅ ꯉꯁꯤ ꯐꯥꯎꯕ ꯂꯩꯕꯒꯤ ꯃꯊꯛꯇ ꯅꯦꯁꯅꯦꯜ ꯍꯥꯏꯋꯦꯗ ꯐ꯭ꯔꯤ ꯃꯨꯚꯃꯦꯟꯠ ꯌꯥꯍꯟꯗꯅ ꯃꯔꯨꯑꯣꯏꯅ ꯃꯩꯇꯩꯁꯤꯡ ꯆꯠꯄꯗ ꯑꯄꯟꯕ ꯄꯤꯔꯤꯕ ꯑꯁꯤ ꯁꯨꯒꯤ ꯀꯥꯡꯂꯣꯟ ꯊꯨꯒꯥꯏꯗꯨꯅ ꯐꯣꯡꯅ ꯑꯐꯕ ꯃꯈꯜꯒꯤ ꯈꯨꯠꯂꯥꯏ ꯄꯥꯏꯗꯨꯅ ꯂꯩꯕꯒ ꯂꯣꯏꯅꯅ ꯇꯣꯉꯥꯟ ꯇꯣꯉꯥꯟꯕ ꯌꯦꯜꯍꯧ ꯐꯨꯔꯨꯞꯁꯤꯡ ꯈꯨꯜ ꯂꯣꯟꯅꯕꯁꯤꯡꯗ ꯑꯀꯤ ꯑꯈꯪ ꯄꯤꯗꯨꯅ ꯂꯩꯔꯤꯕ ꯑꯁꯤꯁꯨ ꯀꯨꯀꯤ ꯃꯤꯂꯤꯇꯦꯟꯠ, ꯃꯔꯨꯑꯣꯏꯅ ꯁꯨ ꯆꯠꯅꯔꯤꯕꯁꯤꯡꯅꯅꯤ ꯍꯥꯏꯗꯨꯅ ꯁ꯭ꯇꯦꯠ ꯑꯁꯤꯒꯤ ꯆꯤꯡ ꯑꯃꯗꯤ ꯇꯝꯗ ꯈꯨꯟꯗꯥꯃꯤꯟꯅꯔꯤꯕ ꯌꯦꯜꯍꯧꯃꯤꯁꯤꯡꯅ ꯃꯇꯝ ꯀꯌꯥꯒꯤ ꯃꯃꯥꯡꯗꯒꯤ ꯏꯟꯗꯤꯌꯥ ꯑꯃꯗꯤ ꯃꯅꯤꯄꯨꯔ ꯂꯩꯉꯥꯛꯇ ꯂꯥꯎꯗꯨꯅ ꯂꯥꯛꯂꯕꯁꯨ ꯉꯁꯤ ꯐꯥꯎꯕ ꯇꯥꯗꯅ ꯂꯩꯔꯤ ꯍꯥꯏꯕꯗ ꯍꯥꯏꯃꯟꯕ ꯊꯣꯛꯂꯣꯏ ꯈꯜꯂꯤ꯫ ꯑꯃꯔꯣꯝꯗ ꯉꯁꯤꯒꯤ ꯏꯟꯗꯤꯌꯥ ꯂꯩꯉꯥꯛꯅ ꯂꯥꯜꯂꯤ ꯈꯪꯂꯕ ꯇꯦꯔꯣꯔꯤꯁꯀꯤ ꯊꯧꯑꯣꯡ ꯆꯠꯊꯔꯤꯕ ꯀꯨꯀꯤ ꯈꯨꯠꯂꯥꯏ ꯄꯥꯏꯕꯁꯤꯡ ꯑꯁꯤꯅ ꯂꯣꯒꯤ ꯋꯥꯡꯃꯗ ꯇꯧꯅꯤꯡ ꯇꯧꯅꯤꯡꯕ ꯇꯧꯔꯤꯕꯁꯤꯡ ꯑꯁꯤꯗ ꯀꯔꯤꯃꯠꯇ ꯑꯊꯤꯡꯕ ꯄꯤꯗꯕ ꯑꯁꯤꯅ ꯃꯔꯝ ꯑꯣꯏꯔꯒ ꯀꯨꯀꯤꯁꯤꯡꯅ ꯏꯟꯗꯤꯌꯥ ꯂꯩꯉꯥꯛꯀꯤ ꯃꯊꯛꯇ ꯂꯩꯔꯕ꯭ꯔꯥ ꯍꯥꯏꯕꯒꯤ ꯋꯥꯍꯪ ꯀꯌꯥꯃꯨꯛ ꯁ꯭ꯇꯦꯠ ꯑꯁꯤꯒꯤ ꯌꯦꯜꯍꯧ ꯐꯨꯔꯨꯞꯁꯤꯡꯅ ꯃꯥꯏꯀꯩ ꯀꯌꯥꯗꯒꯤ ꯇꯠꯇꯅ ꯍꯪꯅꯔꯛꯂꯤ꯫ ꯑꯃꯕꯨ ꯑꯣꯏꯔꯣ ꯑꯃꯕꯨ ꯑꯣꯏꯔꯣ, ꯀꯨꯀꯤ ꯃꯤꯂꯤꯇꯦꯟꯠꯁꯤꯡꯒ ꯇꯧꯅꯔꯤꯕ ꯁꯣ ꯑꯁꯤ ꯂꯧꯊꯣꯛꯇ꯭ꯔꯤꯕ ꯃꯈꯩ ꯁ꯭ꯇꯦꯠ ꯑꯁꯤꯗ ꯏꯪ ꯇꯞꯄ ꯍꯟꯖꯤꯜꯂꯛꯄꯗ ꯊꯤꯟꯊꯍꯟꯅꯕꯒꯤ ꯃꯊꯛꯇ ꯃꯅꯤꯄꯨꯔꯒꯤ ꯌꯦꯜꯍꯧꯃꯤꯁꯤꯡ ꯄꯨꯝꯅꯃꯛꯇ ꯂꯣꯒꯤ ꯋꯥꯡꯃꯗ ꯃꯈꯜ ꯃꯈꯥ ꯀꯌꯥꯒꯤ ꯊꯕꯛ ꯊꯧꯑꯣꯡ ꯆꯠꯊꯔꯛꯄꯗꯒꯤ ꯑꯃꯨꯛꯇ ꯑꯣꯏꯈꯤꯗ꯭ꯔꯤꯕ ꯃꯑꯣꯡꯗ ꯊꯣꯛꯍꯟꯅꯤꯡꯗꯕ ꯊꯧꯗꯣꯛ ꯊꯣꯛꯂꯛꯂꯣꯏ ꯍꯥꯏꯅꯤꯡꯉꯥꯏ ꯂꯩꯇꯦ ꯈꯜꯂꯤ ꯍꯥꯏꯅ ꯄꯥꯟꯗꯝ ꯄꯥꯎꯆꯦꯒꯤ ꯏꯗꯤꯇꯔꯗ ꯊꯝꯂꯛꯂꯤ꯫